ꯑꯉꯥꯡ ꯑꯅꯤꯗꯨꯕꯨ ꯑꯣꯟꯊꯣꯛꯅꯁꯨ ꯀꯨꯏꯈ꯭ꯔꯦꯗ ꯃꯈꯣꯏ ꯑꯅꯤꯅ ꯆꯠꯈꯤꯕꯗꯨꯕꯨ ꯐꯅꯗꯤ ꯀꯨꯏꯔꯁꯦ ꯍꯟꯗꯛ ꯃꯔꯛꯁꯦ ꯃꯪꯍꯥꯒ ꯏꯅꯨꯡ ꯅꯨꯡꯉꯥꯏꯇꯕꯒ ꯀꯔꯤꯕꯨ ꯊꯣꯛ ꯊꯣꯡ ꯃꯆꯥꯁꯤꯡ ꯑꯗꯨ ꯍꯥꯟꯅ ꯍꯥꯠꯂꯒ ꯃꯩꯔꯤ ꯈꯣꯡꯕꯗ ꯁꯤꯟꯅꯔꯒꯦ ꯃꯗꯨꯝꯅ ꯇꯧꯔꯕꯗꯤ ꯑꯩꯒ ꯃꯥꯒ ꯌꯥꯅꯈꯤꯕꯒꯤ ꯃꯇꯨꯡ ꯏꯟꯅ ꯃꯍꯥꯛꯅ ꯑꯩꯉꯣꯟꯗ ꯌꯦꯜꯂꯛꯂꯔꯣꯏ ꯃꯇꯝꯗꯨꯗ ꯀꯩ ꯈꯣꯡꯅꯥꯎꯁꯤꯡ ꯑꯁꯦ ꯄꯔꯥ ꯇꯝꯕꯤꯔꯒꯦ ꯀꯩꯃꯤ ꯍꯥꯏꯕꯗꯨ ꯊꯤꯗꯣꯛꯎ ꯑꯗꯨꯒ ꯃꯥꯒ ꯍꯦꯛ ꯅꯛꯅꯕ ꯃꯔꯤ ꯂꯩꯅꯕ ꯈꯨꯗꯤꯡꯃꯛ ꯁꯦꯠ ꯁꯦꯠꯇꯨꯅ ꯍꯥꯠꯂꯒ ꯆꯥꯊꯣꯛꯎ ꯅꯪ ꯑꯩꯒꯤ ꯌꯥꯊꯪ ꯄꯥꯡꯊꯣꯛꯎ ꯀꯩꯃꯤ ꯅꯪꯅ ꯅꯤꯡꯊꯧ ꯃꯆꯥꯁꯤꯡ ꯑꯗꯨ ꯂꯣꯟꯅ ꯊꯨꯞꯅ ꯄꯨꯔꯒ ꯆꯠꯂꯤꯕ ꯑꯗꯨ ꯀꯌꯥꯝ ꯀꯨꯏꯅ ꯆꯠꯄ ꯉꯝꯕꯒꯦ ꯍꯥꯏꯕꯗꯨ ꯌꯦꯡꯕ ꯇꯥꯔꯦꯗꯅ ꯈꯪꯕ꯭ꯔ ꯃꯤꯅꯥꯏ ꯃꯆꯥ ꯀꯔꯤꯒꯤ ꯅꯪꯅ ꯑꯩꯉꯣꯟꯗ ꯅꯆꯤꯟ ꯊꯤꯔꯤ ꯍꯥ ꯃꯤꯅꯥꯏ ꯃꯆꯥ ꯅꯪꯗ ꯍꯥꯠꯂꯒꯦꯗꯣ ꯀꯩ ꯆꯤꯡꯂꯥꯏ ꯅꯪꯅ ꯁꯣꯔꯥꯔꯦꯟ ꯂꯥꯏꯕꯨ ꯀꯧꯕꯗ ꯂꯥꯛꯇ꯭ꯔꯤꯕ ꯑꯗꯨ ꯅꯪꯒꯤ ꯂꯥꯏꯅꯤꯡ ꯄꯔꯩ ꯁꯦꯠꯇꯗꯨꯅ ꯇꯧꯔꯤꯅꯤ ꯁꯣꯔꯥꯔꯦꯟ ꯂꯥꯏꯅ ꯅꯪꯒꯤ ꯅꯅꯥꯛꯇ ꯍꯦꯛ ꯂꯥꯛꯇ꯭ꯔꯤꯕ ꯐꯥꯎꯕ 마부 깐나 쿠름자우 낭기 라이닝 파레이 셋리바 마크레이 소라렌 라이는 낭부 짠비가니 한덕과 아로이바 오이나 이행락해 한덕기야 시다수 거리군바 낭나잉온다 나찐티바 오이람라바 낭 핑펌 레이트레 강저우헤이 미나이마사 He sorarin kau balai nang bu kai chinglai ai na kau rie He sorarin kau balai nang bu kai chinglai ai na kau rie He sorarin kau balai nang bu kai chinglai ai na kau rie He sorarin kau balai nang bu kai chinglai ai na kau rie He sorarin kau balai nang bu kai chinglai ai na kau rie Taibang panba asibu ngahak senbiriba layam lagtagi athauba ahing nungthil khaktana ibungobu kauriba nanai asi kanano amukta yingbiyudo Laimarembi Lining parai set pa inay amana aibo ahing nungthil khangdana kanna kaurakli Mana aibo asumna leptana kauba sina maram oiraga aigi wakhal ase sarangna halle Hare aibu kauriba mahak kanano haibudu Malem Pitrivi asida kumlaga amukta yenglukige Ibungoda nanay nubina taksabadi nachade Nacha nanay singda bhur piba matamda khara khara khantharaga pibiyu Soraren laina pitokhraba bordi amuk hanna hanjinba yade haibasi ibungona kaubigano Laimarembi Nangna hairibo wafam mado ai munna khangi Aingonda nirakpa bor khudingwak pigani haiba leite Tare tara thokna munna khallaba matungda
ꯑꯩꯅ ꯏꯅꯥꯏꯁꯤꯡꯗ ꯕꯣꯔ ꯄꯤꯒꯅꯤ ꯐꯔꯦ ꯑꯩꯕꯨ ꯈꯨꯂꯥꯝ ꯇꯣꯏꯅ ꯀꯧꯔꯤꯕ ꯏꯅꯥꯏ ꯑꯁꯤꯒꯤ ꯃꯅꯥꯛꯇ ꯑꯃꯨꯛꯇ ꯌꯧꯔꯛꯈꯤꯒꯦ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯁꯣꯔꯥꯔꯦꯟ ꯂꯥꯏ ꯑꯩꯕꯨ ꯈꯨꯂꯥꯝ ꯇꯣꯏꯅ ꯀꯧꯕꯗꯤ ꯅꯪꯒꯤ ꯀꯔꯤ ꯑꯄꯥꯝꯕ ꯂꯩ ꯍꯥꯏꯌꯨ ꯇꯥꯁꯤ ꯑꯣ ꯑꯩꯅ ꯂꯦꯞꯇꯅ ꯁꯣꯔꯥꯔꯦꯟ ꯂꯥꯏ ꯅꯪꯕꯨ ꯈꯨꯔꯨꯝꯂꯛꯄꯒꯤ ꯃꯍꯩ ꯐꯪꯂꯦꯗꯅ ꯑꯩꯒꯤ ꯑꯄꯥꯝꯕ ꯄꯨꯝꯕ ꯄꯤꯕꯤꯅꯕ ꯁꯣꯔꯥꯔꯦꯟ ꯂꯥꯏ ꯑꯩꯒꯤ ꯃꯤꯠꯃꯥꯡꯗ ꯂꯥꯛꯂꯦꯗꯅ ꯍꯥ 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 ꯍꯥꯏꯌꯨ ꯅꯪꯅ ꯑꯩꯕꯨ ꯀꯧꯕꯗꯤ ꯅꯪꯒꯤ ꯀꯔꯤ ꯑꯄꯥꯝꯕ ꯂꯩ ꯍꯥꯏꯌꯨ ꯍꯦ ꯁꯣꯔꯥꯔꯦꯟ ꯂꯥꯏ ꯃꯥꯂꯦꯝ ꯑꯁꯤꯗ ꯂꯩꯔꯤꯕ ꯊꯋꯥꯏ ꯄꯥꯟꯕꯁꯤꯡ ꯑꯁꯤꯒꯤ ꯃꯔꯛꯇꯒꯤ ꯑꯩꯅ ꯈ꯭ꯋꯥꯏꯗꯒꯤ ꯍꯦꯟꯅ ꯄꯥꯡꯒꯟ ꯀꯟꯕ ꯍꯥꯏꯕꯗꯨ ꯑꯣꯏꯍꯟꯕꯤꯌꯨ ꯑꯩꯉꯣꯟꯗ ꯁꯤꯡꯅꯔꯛꯄ ꯌꯦꯛꯅꯕ ꯈꯨꯗꯤꯡꯃꯛ ꯑꯩꯒ ꯂꯝꯕꯥ ꯇꯧꯕꯗ ꯃꯥꯏꯊꯤꯕ ꯅꯪꯍꯟꯕꯤꯌꯨ ꯅꯍꯥꯛꯀꯤ ꯂꯝꯆꯠ ꯁꯥꯖꯠ ꯑꯗꯨꯒ ꯅꯍꯥꯛꯅ ꯏꯐꯝꯗꯒꯤ ꯅꯤꯔꯤꯕ ꯕꯣꯔ ꯑꯗꯨꯒ ꯆꯥꯅꯕ ꯍꯥꯏꯕꯗꯨ ꯑꯣꯏꯗ꯭ꯔꯦ ꯃꯔꯝ ꯑꯁꯤꯅ ꯅꯪꯅ ꯄꯥꯝꯂꯤꯕ ꯕꯣꯔ ꯑꯗꯨ ꯑꯩ ꯅꯪꯒꯤ ꯅꯐꯝꯗ ꯄꯤꯕ ꯉꯝꯂꯔꯣꯏ ꯏꯌꯥ ꯁꯣꯔꯥꯔꯦꯟ ꯂꯥꯏ ꯑꯣꯟꯊꯣꯛꯅꯁꯨ ꯂꯥꯛꯆꯈ꯭ꯔꯦꯗ ꯑꯩꯅ ꯄꯥꯝꯂꯤꯕ ꯕꯣꯔ ꯑꯁꯤ ꯍꯦꯛ ꯐꯪꯗ꯭ꯔꯤꯕ ꯐꯥꯎꯕ ꯁꯣꯔꯥꯔꯦꯟ ꯂꯥꯏ ꯅꯪꯕꯨꯗꯤ ꯑꯩꯅ ꯀꯧꯕ ꯂꯦꯞꯈ꯭ꯔꯔꯣꯏ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯏꯁ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯏꯁ ꯀꯔꯤ ꯃꯇꯧꯅ ꯇꯧꯔꯤꯁꯤꯕꯣ ꯂꯥꯏꯅꯤꯡ ꯄꯔꯩ ꯆꯦꯠꯅ ꯑꯍꯤꯡ ꯅꯨꯡꯊꯤꯜ ꯈꯥꯛꯇꯅ ꯑꯩꯒꯤ ꯏꯕꯨꯡꯉꯣꯕꯨ ꯃꯍꯥꯛꯅ ꯀꯧꯕꯒꯤ ꯈꯣꯟꯖꯦꯜꯇꯅ ꯂꯩꯔꯩꯕꯥꯛ ꯑꯁꯤ ꯄꯨꯝꯅꯤꯟ ꯅꯤꯜꯂꯔꯦ ꯃꯍꯥꯛꯀꯤ ꯂꯥꯏꯅꯤꯡ ꯑꯁꯤ ꯈꯔ ꯊꯨꯅ ꯂꯦꯞꯍꯟꯗ꯭ꯔꯕꯗꯤ ꯁꯣꯏꯕ ꯇꯥꯔꯦ ꯏꯁꯥꯕꯤ ꯏꯕꯨꯡꯉꯣ ꯂꯥꯏꯅꯤꯡ ꯄꯔꯩ ꯆꯦꯠꯄ ꯅꯅꯥꯏ ꯑꯁꯤꯅ ꯏꯕꯨꯡꯉꯣꯕꯨ ꯀꯧꯔꯤꯕ ꯑꯁꯤ ꯂꯦꯞꯍꯟꯗ꯭ꯔꯕꯗꯤ ꯅꯅꯥꯏ ꯅꯨꯕꯤ ꯑꯩꯗꯤ ꯁꯣꯏꯗꯅ ꯉꯥꯎꯗꯨꯅ ꯆꯠꯄ ꯇꯥꯔꯦ ꯃꯍꯥꯛꯀꯤ ꯑꯄꯥꯝꯕ ꯑꯗꯨ ꯄꯤꯈꯤꯕꯗ ꯀꯔꯤ ꯑꯀꯥꯏꯕ ꯂꯩꯕꯒꯦ ꯇꯥꯛꯄꯤꯌꯨ ꯂꯩꯃꯔꯦꯝꯕꯤ ꯃꯍꯥꯛꯅ ꯅꯤꯔꯤꯕ ꯕꯣꯔ ꯑꯁꯤ ꯐꯪꯕ ꯃꯍꯥꯛꯀꯤ ꯃꯇꯤꯛ ꯅꯠꯇꯦ ꯃꯇꯤꯛ ꯃꯄꯥ ꯆꯥꯗꯅ ꯄꯥꯝꯃꯤ ꯍꯥꯏꯗꯨꯅ ꯅꯤꯔꯛꯄ ꯕꯣꯔꯗꯤ ꯑꯩꯅ ꯈꯛ ꯄꯤꯕ ꯉꯝꯂꯣꯏ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯏꯁ ꯑꯣꯟꯊꯣꯛꯅꯁꯨ ꯑꯅꯝ ꯀꯟꯈ꯭ꯔꯦꯗꯀꯣ ꯃꯍꯥꯛꯀꯤ ꯃꯇꯧ ꯑꯁꯤꯗ ꯀꯔꯝꯅ ꯑꯩꯅ ꯈꯥꯡꯗꯨꯅ ꯂꯩꯕ ꯉꯝꯒꯅꯤ
ꯍꯦ ꯁꯣꯔꯥꯔꯦꯟ ꯀꯧꯕ ꯂꯥꯏ ꯅꯪꯕꯨ ꯀꯩ ꯆꯤꯡꯂꯥꯏ ꯑꯩꯅ ꯀꯧꯔꯤꯌꯦ ꯍꯦ ꯀꯩꯁꯤꯡ ꯂꯥꯏ ꯅꯪꯅ ꯄꯥꯝꯂꯤꯕ ꯕꯣꯔ ꯑꯗꯨ ꯅꯠꯇꯕ ꯑꯃ ꯅꯤꯖꯧ ꯑꯩ ꯃꯗꯨ ꯄꯤꯒꯦ ꯍꯦ ꯁꯣꯔꯥꯔꯦꯟ ꯀꯧꯕ ꯂꯥꯏ ꯅꯪꯗꯤ ꯂꯌꯥꯝꯂꯛꯇꯒꯤ ꯑꯊꯣꯏꯕꯅꯤ ꯑꯩꯅ ꯅꯪꯕꯨ ꯑꯁꯨꯛ ꯊꯥꯖꯅ ꯅꯤꯡꯖꯔꯒ ꯀꯔꯤꯒꯤ ꯑꯗꯨꯝꯅ ꯍꯥꯏꯕꯤꯔꯤꯕꯅꯣ ꯑꯩꯗꯤ ꯑꯇꯩ ꯕꯣꯔ ꯑꯃꯠꯇ ꯄꯥꯝꯗꯦ ꯑꯩꯅ ꯑꯃꯨꯛꯀꯁꯨ ꯍꯥꯏꯖꯔꯤꯕ ꯑꯁꯤꯅꯤ ꯃꯥꯂꯦꯝ ꯑꯁꯤꯗ ꯑꯩꯕꯨ ꯈ꯭ꯋꯥꯏꯗꯒꯤ ꯀꯟꯕ ꯃꯤꯁꯛ ꯑꯗꯨ ꯑꯣꯏꯍꯟꯕꯤꯌꯨ ꯐꯔꯦ ꯑꯩ ꯅꯪꯅ ꯄꯥꯝꯂꯤꯕ ꯕꯣꯔ ꯑꯁꯤ ꯄꯤꯔꯒꯦ ꯑꯗꯨꯕꯨ ꯑꯩ ꯅꯪꯉꯣꯟꯗ ꯆꯦꯛꯁꯤꯟ ꯋꯥ ꯑꯃꯗꯤ ꯍꯥꯏꯒꯦ ꯉꯁꯤ ꯑꯩꯅ ꯅꯪꯉꯣꯟꯗ ꯄꯤꯔꯤꯕ ꯕꯣꯔ ꯑꯁꯤ ꯀꯔꯤꯒꯨꯝꯕ ꯅꯪꯅ ꯂꯥꯟꯅ ꯁꯤꯖꯤꯟꯅꯔꯛꯂꯕꯗꯤ ꯅꯔꯥꯜꯒꯤ ꯃꯇꯨꯡ ꯏꯟꯅ ꯆꯩꯔꯥꯛ ꯁꯣꯏꯗꯅ ꯐꯪꯒꯅꯤ ꯁꯣꯔꯥꯔꯦꯟ ꯂꯥꯏꯅ ꯑꯩꯉꯣꯟꯗ ꯕꯣꯔ ꯄꯤꯔꯝꯂꯦ ꯑꯩꯉꯣꯟꯗ ꯕꯣꯔ ꯄꯤꯔꯝꯂꯦ ꯉꯁꯤꯗꯤ ꯑꯩꯒꯤ ꯅꯤꯡꯕ ꯊꯨꯡꯂꯦ ꯑꯩꯒꯤ ꯅꯤꯡꯕ ꯊꯨꯡꯂꯦ 징쿠바 라우 ꯊꯣꯛꯂꯛꯎ ꯅꯌꯥꯝꯕꯒ ꯋꯥꯔꯤ ꯁꯥꯁꯤ ꯏꯌꯥꯝꯕꯒꯤ ꯁꯛꯂꯣꯟ ꯌꯥꯝꯅ ꯍꯣꯡꯂꯝꯂꯦꯅ 징쿠바 ꯆꯨꯝꯃꯤ ꯅꯌꯥꯝꯕꯒꯤ ꯁꯛꯂꯣꯟ ꯍꯣꯡ ꯍꯧꯖꯤꯛꯇꯤ ꯅꯌꯥꯝꯕ ꯁꯣꯔꯥꯔꯦꯟ ꯂꯥꯏꯒꯤ ꯕꯣꯔ ꯐꯪꯂꯦ ꯃꯥꯂꯦꯝ ꯑꯁꯤꯗ ꯈ꯭ꯋꯥꯏꯗꯒꯤ ꯀꯟꯕ ꯃꯤꯁꯛ ꯍꯥꯏꯕꯗꯨ ꯍꯧꯖꯤꯛꯇꯤ ꯑꯩ ꯑꯣꯏꯔꯦ ꯆꯤꯡꯈꯨꯕꯥ ꯃꯇꯝ ꯃꯥꯡꯍꯟꯒꯨꯝꯁꯤ ꯍꯧꯖꯤꯛꯃꯛ ꯑꯀꯣꯛꯀꯤ ꯃꯅꯥꯛꯇ ꯆꯠꯇꯨꯅ ꯃꯥꯕꯨ ꯂꯣꯏꯁꯤꯜꯂꯨꯔꯁꯤ ꯏꯌꯥꯝꯕ ꯁꯣꯔꯥꯔꯦꯟ ꯂꯥꯏꯅ ꯏꯌꯥꯝꯕꯗ ꯄꯤꯔꯝꯕ ꯕꯣꯔ ꯑꯗꯣ ꯑꯔꯥꯟꯕ ꯂꯝꯕꯤꯗ ꯁꯤꯖꯤꯟꯅꯧ ꯍꯥꯏꯅꯗꯤ ꯇꯥꯛꯄꯤꯔꯝꯂꯣꯏ ꯈꯜꯂꯤ ꯄꯥꯡꯒꯜ ꯁꯛꯇꯤ ꯆꯥꯡ ꯌꯦꯡꯅꯕꯗ ꯁꯣꯔꯥꯔꯦꯟ ꯂꯥꯏꯒꯤ ꯕꯣꯔ ꯑꯗꯣ ꯁꯤꯖꯤꯟꯅꯗꯕꯅ ꯐꯒꯅꯤ ꯈꯟꯖꯩ ꯆꯤꯡꯈꯨꯕ ꯃꯥꯂꯦꯝ ꯑꯁꯤꯗ ꯄꯥꯡꯒꯜ ꯀꯟꯕꯗ ꯂꯝꯕꯥ ꯂꯩꯇ꯭ꯔꯕ ꯀꯩ ꯆꯤꯡꯂꯥꯏ ꯑꯩꯒꯤ ꯌꯥꯊꯪ ꯏꯟꯕꯅ ꯅꯪꯒꯤ ꯑꯐꯕ ꯑꯣꯏꯒꯅꯤ ꯀꯔꯤꯒꯨꯝꯕ ꯅꯪꯅ ꯑꯩꯒꯤ ꯌꯥꯊꯪ ꯍꯤꯛꯇꯣꯛꯂꯕꯗꯤ ꯅꯪꯁꯨ ꯑꯩꯅ ꯆꯩꯔꯥꯛ ꯄꯤꯒꯅꯤ ꯆꯤꯡꯈꯨꯕ ꯑꯄꯪꯕꯒꯤ ꯃꯇꯧꯒꯨꯝꯅ ꯑꯗꯨꯝꯅ ꯐꯨꯝꯕꯪꯅꯅ ꯋꯥꯈꯜ ꯈꯟꯗꯨꯅ ꯂꯩꯒꯗꯕ ꯅꯠꯇꯦ ꯂꯥꯛꯎ ꯍꯧꯖꯤꯛꯃꯛ ꯑꯩꯒꯤ ꯏꯇꯨꯡ ꯏꯜꯂꯨ ꯍꯦ ꯂꯌꯥꯝꯂꯛꯇꯒꯤ ꯑꯊꯣꯏꯕ ꯅꯅꯥꯏ ꯅꯨꯕꯤꯒꯤꯅ ꯏꯁꯥꯕꯤ ꯏꯕꯨꯡꯉꯣ ꯂꯥꯏꯅꯤꯡ ꯄꯔꯩ ꯆꯦꯠꯅ ꯏꯕꯨꯡꯉꯣꯕꯨ ꯑꯍꯤꯡ ꯅꯨꯡꯊꯤꯜ ꯈꯥꯛꯇꯅ ꯀꯧꯈꯤꯕ ꯅꯅꯥꯏ ꯑꯗꯨꯕꯨ ꯀꯅꯥꯅꯣ ꯑꯗꯨꯒ ꯃꯍꯥꯛꯅ ꯏꯕꯨꯡꯉꯣꯕꯨ ꯀꯧꯕꯒꯤ ꯃꯔꯝꯅ ꯀꯔꯤꯅꯣ ꯅꯅꯥꯏ ꯅꯨꯕꯤꯗ ꯑꯗꯨ ꯍꯥꯏꯕꯤꯌꯨꯗꯣ ꯂꯩꯃꯔꯦꯝꯕꯤ ꯑꯩꯕꯨ ꯑꯍꯤꯡ ꯅꯨꯡꯊꯤꯜ ꯈꯥꯛꯇꯅ ꯂꯥꯏꯅꯤꯡ ꯄꯔꯩ ꯆꯦꯠꯅ ꯑꯩꯕꯨ ꯀꯧꯈꯤꯕ ꯃꯍꯥꯛꯇꯣ ꯀꯩ ꯀꯥꯡꯂꯨꯞꯇ ꯄꯣꯛꯄ ꯃꯊꯣꯡ ꯍꯨꯛꯈꯤꯗ꯭ꯔꯕ ꯀꯩ ꯆꯤꯡꯂꯥꯏ ꯀꯧꯕ ꯃꯁꯥ ꯇꯪꯈꯥꯏ ꯑꯃꯅ ꯃꯤꯑꯣꯏꯕ ꯇꯪꯈꯥꯏ ꯑꯃꯅ ꯁꯥ ꯑꯣꯏꯕ ꯇꯥꯏꯕꯪ ꯃꯤꯔꯣꯜ ꯉꯥꯡꯕ ꯍꯤꯡꯆꯥꯕ ꯑꯃꯈꯛꯅꯤ ꯑꯗꯨꯒ ꯃꯍꯥꯛꯅ ꯏꯐꯝꯗꯒꯤ ꯅꯤꯔꯤꯕ ꯕꯣꯔꯅ
ꯃꯥꯂꯦꯝ ꯑꯁꯤꯗ ꯃꯍꯥꯛꯄꯨ ꯈ꯭ꯋꯥꯏꯗꯒꯤ ꯃꯄꯥꯡꯒꯜ ꯀꯟꯕ ꯃꯤꯁꯛ ꯑꯃ ꯑꯣꯏꯍꯟꯕꯤꯌꯨ ꯍꯥꯏꯕ ꯑꯁꯤꯅꯤ꯫ ꯏꯁ, ꯃꯍꯥꯛꯀꯨꯝꯕ ꯃꯤꯅꯨꯡꯁꯤ ꯈꯪꯗꯕ ꯃꯊꯣꯡ ꯍꯨꯛꯇꯕ ꯍꯤꯡꯆꯥꯕ ꯑꯃꯗ ꯑꯗꯨꯛ ꯃꯇꯤꯛ ꯃꯌꯥꯏ ꯀꯟꯈ꯭ꯔꯕ ꯕꯣꯔ ꯑꯃ ꯄꯤꯈꯤꯕ ꯊꯣꯛꯂꯕꯗꯤ ꯇꯨꯡꯗ ꯀꯔꯤ ꯑꯣꯏꯒꯅꯤ ꯈꯜꯂꯨꯕꯗ ꯋꯥꯈꯜ ꯑꯁꯤ ꯇꯨꯖꯨꯡꯕ ꯐꯥꯎꯏ꯫ ꯃꯈꯣꯏꯒꯨꯝꯕ ꯃꯊꯣꯡ ꯍꯨꯛꯇꯕ ꯑꯃꯅ ꯕꯣꯔ ꯅꯤꯔꯛꯂꯒ ꯍꯦꯛꯇ ꯄꯤꯕꯗꯣ ꯇꯧꯕꯤꯒꯅꯨ꯫ ꯂꯩꯃꯔꯦꯝꯕꯤ, ꯑꯩꯅ ꯋꯥꯔꯤꯕꯁꯦ ꯃꯗꯨꯗꯅꯤ꯫ ꯑꯩꯁꯨ ꯃꯍꯥꯛꯀꯤ ꯃꯇꯧ ꯑꯗꯨꯗ ꯄꯨꯕ ꯊꯥꯡꯕ ꯉꯝꯗ꯭ꯔꯗꯨꯅ ꯈꯟꯊꯕ ꯇꯧꯗꯅ ꯃꯍꯥꯛꯅ ꯏꯐꯝꯗꯒꯤ ꯅꯤꯔꯤꯕ ꯕꯣꯔ ꯑꯗꯨ ꯄꯤꯊꯣꯛꯂꯝꯂꯦ꯫ ꯍꯥ, ꯀꯔꯤ ꯍꯥꯏꯕ? ꯑꯗꯨꯛ ꯃꯇꯤꯛ ꯃꯌꯥꯏ ꯀꯜꯂꯕ ꯕꯣꯔ ꯑꯗꯨꯕꯨ ꯃꯊꯣꯡ ꯍꯨꯛꯇꯕ ꯍꯤꯡꯆꯥꯕ ꯑꯗꯨꯗ ꯄꯤꯔꯝꯂꯕ? ꯏꯁ, ꯑꯣꯟꯊꯣꯛꯄ ꯍꯥꯏꯕꯗꯨꯅꯤꯗ꯫ ꯍꯧꯖꯤꯛꯇꯤ ꯄꯨꯝꯅꯃꯛ ꯃꯥꯡꯂꯒꯅꯤ꯫ ꯂꯩꯃꯔꯦꯝꯕꯤ, ꯑꯗꯨꯛ ꯍꯛꯆꯤꯟꯅꯁꯨ ꯈꯜꯂꯨꯈꯤꯅꯨ꯫ ꯕꯣꯔ ꯑꯗꯨꯒ ꯂꯣꯏꯅꯅ ꯃꯉꯣꯟꯗ ꯑꯩꯅ ꯆꯦꯛꯁꯤꯟꯋꯥ ꯍꯥꯏꯔꯝꯂꯕꯅꯤ꯫ ꯃꯇꯝ ꯈꯔ ꯑꯗꯨꯛ ꯌꯦꯡꯂꯁꯤ꯫ ꯀꯅꯥ ꯂꯩ? ꯅꯅꯥꯏ ꯂꯩꯖꯔꯤ ꯏꯅꯤꯡꯊꯧ꯫ ꯌꯦꯡꯉꯨ, ꯍꯧꯖꯤꯛꯇꯤ ꯀꯩ ꯆꯤꯡꯂꯥꯏꯗ ꯑꯩꯅ ꯕꯣꯔ ꯄꯤꯊꯣꯛꯂꯝꯂꯦꯗꯣ꯫ ꯃꯔꯝ ꯑꯁꯤꯅ ꯃꯍꯥꯛꯅ ꯀꯔꯤ ꯇꯧꯔꯤ ꯍꯥꯏꯕꯗꯣ ꯅꯈꯣꯏꯅ ꯈꯔ ꯆꯦꯛꯁꯤꯟꯅ ꯌꯦꯡꯉꯨ꯫ ꯃꯍꯥꯛꯀꯤ ꯊꯕꯛ ꯊꯧꯔꯝꯗ ꯀꯔꯤꯒꯨꯝꯕ ꯑꯔꯥꯜ ꯑꯍꯨꯏ ꯌꯥꯎꯔꯛꯂꯕꯗꯤ ꯊꯤꯟꯊꯕ ꯇꯧꯗꯅ ꯑꯩꯉꯣꯟꯗ ꯄꯥꯎ ꯄꯤꯔꯛꯎ꯫ ꯐꯒꯅꯤ ꯏꯅꯤꯡꯊꯧ꯫ ꯑꯀꯣꯛ ꯀꯧꯕ ꯍꯤꯡꯆꯥꯕ, ꯉꯁꯤꯗꯤ ꯅꯪꯒꯤ ꯑꯔꯣꯏꯕ ꯅꯨꯃꯤꯠ ꯍꯥꯏꯕꯗꯣ ꯑꯣꯏꯔꯒꯅꯤ꯫ ꯉꯁꯤꯗꯤ ꯅꯪ ꯑꯩꯒꯤ ꯈꯨꯠꯇ ꯊꯋꯥꯏ ꯊꯥꯕ ꯇꯥꯔꯦꯗꯣ꯫ ꯀꯩ ꯆꯤꯡꯂꯥꯏ, ꯅꯪ ꯍꯟꯖꯤꯟ ꯍꯟꯖꯤꯟ ꯑꯩꯒꯤ ꯈꯨꯠꯇ ꯆꯩ ꯆꯥꯔꯕꯁꯨ ꯅꯪ ꯅꯃꯥꯏꯗꯨ ꯏꯀꯥꯏꯕ ꯂꯩꯇ꯭ꯔꯦ ꯅꯠꯇ꯭ꯔꯥ? ꯏꯀꯥꯏꯕ ꯈꯪꯗ꯭ꯔꯕ ꯅꯃꯥꯏ ꯑꯗꯨ ꯉꯁꯤꯗꯤ ꯃꯆꯦꯠ ꯃꯆꯦꯠ ꯊꯨꯒꯥꯏꯕ ꯇꯥꯔꯦꯗꯅ꯫ ꯈꯪꯕ꯭ꯔꯗꯣ ꯃꯤꯅꯥꯏ ꯃꯆꯥ? ꯑꯀꯣꯛ ꯀꯧꯕ ꯍꯤꯡꯆꯥꯕ, ꯃꯇꯝ ꯑꯃꯗ ꯑꯩꯕꯨ ꯃꯥꯏꯊꯤꯕ ꯄꯤꯈꯤꯕ ꯅꯪ ꯍꯧꯖꯤꯛꯇꯤ ꯑꯩꯒꯤ ꯈꯨꯠꯇ ꯅꯊ꯭ꯋꯥꯏ ꯑꯗꯨ ꯊꯥꯔꯦꯗꯣ꯫ ꯏꯌꯥꯝꯕ, ꯁꯣꯔꯥꯔꯦꯟ ꯂꯥꯏꯒꯤ ꯕꯣꯔ ꯏꯌꯥꯝꯕꯅ ꯂꯥꯟꯅ ꯁꯤꯖꯤꯟꯅꯈ꯭ꯔꯕꯅꯤꯅ ꯑꯐꯕꯗꯤ ꯑꯣꯏꯔꯔꯣꯏ꯫ ꯉꯁꯤ ꯏꯌꯥꯝꯕꯅ ꯇꯧꯔꯤꯕ ꯍꯤꯡꯁꯥꯒꯤ ꯊꯕꯛ ꯑꯁꯤꯒꯤ ꯐꯠꯇꯕ ꯃꯍꯩ ꯁꯣꯏꯗꯅ ꯐꯪꯒꯅꯤ ꯏꯌꯥꯝꯕ꯫ ꯆꯤꯡꯈꯨꯕ, ꯃꯥꯂꯦꯝ ꯑꯁꯤꯗ ꯀꯩ ꯆꯤꯡꯂꯥꯏ ꯑꯩꯒ ꯃꯥꯌꯣꯛꯅꯕ ꯀꯅꯥꯅ ꯉꯝꯒꯅꯤ ꯍꯥꯏꯕꯅꯤ? ꯅꯪꯗꯤ ꯅꯌꯥꯝꯕ ꯑꯩꯅ ꯍꯥꯏꯕꯅꯤ, ꯃꯗꯨꯅ ꯅꯪꯒꯤ ꯑꯐꯕ ꯑꯣꯏ꯫ ꯅꯣꯡꯃꯒꯤ ꯅꯨꯃꯤꯠ ꯑꯃꯗ ꯂꯥꯏꯖꯂꯦꯝꯕꯤꯒ ꯃꯥꯒꯤ ꯑꯄꯣꯛꯄ ꯃꯄꯥꯒ ꯄꯨꯟꯅ ꯄꯥꯠꯀꯤ ꯍꯤꯔꯦꯟ ꯑꯃꯈꯛꯇ ꯁꯥꯟꯅꯗꯨꯅ ꯂꯩꯔꯝꯃꯤ꯫ ꯇꯥꯂꯛ ꯑꯗꯨꯗ ꯀꯩ ꯆꯤꯡꯂꯥꯏ ꯑꯃꯗꯤ ꯃꯥꯒꯤ ꯃꯅꯥꯎ ꯅꯨꯄꯥꯁꯤꯡꯈꯨꯁꯨ ꯇꯥꯟ ꯆꯥꯟꯅꯅ ꯂꯥꯛꯂꯝꯃꯤ꯫ ꯃꯄꯥꯡꯒꯟ ꯀꯜꯂꯦ ꯑꯩ ꯃꯉꯥꯏꯔꯦ ꯍꯥꯏꯕꯒꯤ ꯃꯇꯥꯒꯨꯝ ꯅꯥꯄꯜꯅ ꯊꯨꯝꯍꯠꯂꯕ ꯀꯩ ꯆꯤꯡꯂꯥꯏꯅ ꯃꯔꯝ ꯁꯨꯡꯂꯩ ꯂꯩꯇꯅ ꯍꯔꯥꯎ ꯇꯌꯥꯝꯅ ꯁꯥꯟꯅꯖꯔꯤꯕ ꯂꯥꯏꯖꯂꯦꯝꯕꯤ ꯃꯄꯥ ꯃꯆꯥꯗ ꯈꯠꯅꯕ ꯍꯧꯔꯝꯃꯤ꯫ ꯑꯩꯅ ꯏꯁꯤꯡ ꯊꯛꯀꯦ ꯍꯥꯏꯗꯨꯅ ꯂꯥꯛꯂꯤꯕ ꯃꯐꯝ ꯑꯁꯤꯗ ꯏꯁꯤꯡ ꯅꯩꯈꯥꯏꯗꯨꯅ ꯁꯥꯟꯅꯔꯤꯕ ꯅꯪ ꯀꯅꯥꯅꯣ? ꯃꯐꯝ ꯑꯁꯤꯗ ꯀꯩ ꯆꯤꯡꯂꯥꯏ ꯑꯩꯅ ꯍꯦꯛ ꯍꯦꯛ ꯂꯥꯛꯇꯨꯅ ꯏꯁꯤꯡ ꯊꯛꯏ ꯍꯥꯏꯕꯁꯤ ꯅꯪ ꯈꯪꯗꯕ꯭ꯔꯥ? ꯍꯦ ꯑꯊꯧꯕ ꯋꯥꯔꯧꯕꯤꯔꯣꯏ,
ꯃꯐꯝ ꯑꯁꯤꯗꯤ ꯑꯩꯒꯤ ꯌꯨꯝꯅꯤ ꯑꯊꯧꯕ ꯅꯍꯥꯛꯅ ꯃꯐꯝ ꯑꯁꯤꯗ ꯍꯦꯛ ꯍꯦꯛ ꯂꯥꯛꯇꯨꯅ ꯏꯁꯤꯡ ꯊꯛꯏ ꯍꯥꯏꯕ ꯑꯁꯤꯗꯤ ꯉꯁꯤꯇꯃꯛ ꯈꯪꯖꯩ ꯏꯌꯥ ꯑꯩꯒꯤ ꯆꯤꯟꯊꯛꯇꯒꯁꯨ ꯈꯨꯝꯕ ꯁꯥꯔꯗꯅ ꯅꯪ ꯑꯩ ꯀꯅꯥꯅꯣ ꯈꯪꯕ꯭ꯔꯥ ꯍꯥ ꯅꯪ ꯃꯐꯝ ꯑꯁꯤꯗꯒꯤ ꯊꯣꯛꯀꯦ ꯍꯥꯏꯕ꯭ꯔꯥ ꯊꯣꯛꯂꯣꯏ ꯍꯥꯏꯕ꯭ꯔꯥ ꯍꯥ ꯉꯥꯛꯄꯤꯒꯅꯤ ꯑꯊꯧꯕ ꯁꯣꯝꯅ ꯏꯁꯤꯡ ꯈꯧꯔꯥꯡꯕꯤꯔꯕꯗꯤ ꯃꯐꯝ ꯑꯁꯤꯗꯒꯤ ꯏꯁꯤꯡ ꯂꯧꯊꯣꯛꯄꯤꯔꯒ ꯑꯗꯨꯝ ꯊꯛꯄꯤꯌꯨ ꯃꯗꯨꯗ ꯑꯩꯅ ꯀꯔꯤꯁꯨ ꯊꯤꯡꯕ ꯂꯩꯖꯔꯣꯏ ꯑꯗꯨꯕꯨ ꯑꯩꯒꯤ ꯌꯨꯝ ꯑꯣꯏꯔꯤꯕ ꯄꯥꯠ ꯑꯁꯤꯗꯒꯤ ꯊꯣꯛꯈ꯭ꯔꯣ ꯍꯥꯏꯕꯗꯨꯗꯤ ꯑꯩꯅ ꯍꯤꯡꯂꯤꯕ ꯃꯈꯩ ꯑꯣꯏꯊꯣꯛꯂꯔꯣꯏ 이야 ꯑꯗꯨ ꯑꯣꯏꯔꯕꯗꯤ ꯅꯪꯒꯤ ꯅꯊ꯭ꯋꯥꯏ ꯍꯧꯖꯤꯛꯃꯛ ꯑꯩꯅ ꯂꯧꯕ ꯇꯥꯔꯦ 이야 ꯑꯁꯨꯝ ꯇꯧꯅ ꯀꯩꯁꯤꯡ ꯂꯥꯏꯅ ꯃꯔꯥꯜ ꯂꯩꯖꯗ꯭ꯔꯕ ꯂꯥꯏꯖ ꯂꯦꯝꯕꯤꯒꯤ ꯃꯄꯥꯗꯨ ꯉꯝꯃꯤ ꯍꯥꯏꯕꯒꯤ ꯃꯇꯥꯒꯨꯝ ꯍꯥꯠꯇꯣꯛꯄꯤꯔꯝꯃꯤ ꯃꯥꯒꯤ ꯍꯦꯛ ꯃꯤꯠꯃꯥꯡꯗ ꯃꯥꯒꯤ ꯑꯄꯣꯛꯄ ꯃꯄꯥꯕꯨ ꯍꯥꯠꯈ꯭ꯔꯕꯗ ꯄꯤꯛꯂꯤꯕ ꯂꯥꯏꯖ ꯂꯦꯝꯕꯤꯗꯣ ꯍꯤꯛꯅ ꯍꯤꯛꯅ ꯀꯞꯇꯨꯅ ꯂꯩꯔꯝꯃꯤ ꯑꯁꯨꯝ ꯇꯧꯗꯨꯅ ꯄꯤꯛꯂꯤꯕ ꯂꯥꯏꯖ ꯂꯦꯝꯕꯤꯒꯤ ꯃꯄꯥꯕꯨ ꯀꯩꯁꯤꯡ ꯂꯥꯏꯅ ꯃꯤꯅꯨꯡꯁꯤ ꯂꯩꯇꯅ ꯍꯥꯠꯇꯣꯛꯄꯤꯈ꯭ꯔꯦ ꯍꯥꯏꯕ ꯄꯥꯎ ꯑꯁꯤ ꯂꯥꯏꯖ ꯏꯔꯣꯜꯅꯨꯡꯗ ꯂꯩꯕꯤ ꯉꯥꯔꯩ ꯃꯁꯤꯡꯒꯤ ꯃꯃꯥ ꯁꯛꯄꯤ ꯂꯥꯏꯔꯦꯝꯕꯤꯒꯤ ꯅꯥꯀꯣꯡ ꯌꯧꯔꯝꯃꯤ ꯏꯁ ꯑꯣꯟꯊꯣꯛꯅꯁꯨ ꯅꯨꯡꯉꯥꯏꯈꯤꯗ꯭ꯔꯦꯗ ꯑꯁꯨꯛ ꯄꯤꯛꯂꯤꯕꯤ ꯏꯆꯥ ꯑꯁꯤꯁꯨ ꯀꯩ ꯆꯤꯡꯂꯥꯏꯒꯤ ꯈꯨꯠꯇ ꯑꯋꯥꯐꯝꯗ ꯇꯥꯔꯕꯣꯏꯀꯣ ꯏꯆꯥꯒꯨꯝꯂꯕꯤ ꯏꯕꯦꯝꯃ ꯅꯪꯁꯨ ꯑꯣꯟꯊꯣꯛꯅ ꯅꯔꯥꯏꯕꯛ ꯊꯤꯈ꯭ꯔꯦꯗꯀꯣ ꯄꯂꯦꯡ ꯄꯟꯊꯧꯒꯤ ꯃꯔꯨꯝ ꯊꯨꯞꯅ ꯑꯣꯟꯊꯣꯏꯅ ꯁꯥꯟꯅꯖꯒꯗꯕ ꯅꯪꯅ ꯂꯝꯖꯥ ꯁꯔꯥꯒꯤ ꯃꯇꯧꯒꯨꯝ ꯑꯄꯣꯛꯄ ꯅꯄꯥꯕꯨ ꯀꯧꯗꯨꯅ ꯑꯣꯟꯊꯣꯏꯅ ꯀꯞꯇꯨꯅ ꯂꯦꯜꯂꯦꯗꯣ ꯌꯦꯡꯉꯣꯏ ꯏꯃꯥꯋꯥ ꯍꯥꯏꯒꯦ ꯉꯁꯤ ꯍꯥꯏꯕ ꯅꯨꯃꯤꯠ ꯑꯁꯤꯗꯒꯤ ꯅꯪꯕు ꯑꯩꯅ ꯅꯃꯥ ꯁꯛꯅ ꯅꯥꯔꯣꯛꯅ ꯀꯣꯜꯂꯒꯗꯕꯅꯤ ꯏꯆꯥꯒꯤꯗꯃꯛ ꯅꯃꯥ ꯑꯩ ꯂꯩꯔꯤꯀꯣ ꯏꯃꯥꯒꯤ ꯏꯃꯣ ꯍꯦ ꯏꯄꯥ ꯁꯣꯔꯥꯔꯦꯟ ꯌꯦꯡꯕꯤꯌꯨ ꯏꯃꯤꯠ ꯄꯦꯟꯅ ꯌꯦꯡꯕꯤꯌꯨ ꯏꯄꯥ ꯏꯕꯨꯡꯉꯣꯅ ꯇꯝꯊꯤꯔꯕ ꯀꯩ ꯆꯤꯡꯂꯥꯏ ꯀꯧꯕ ꯍꯤꯡꯆꯥꯕ ꯑꯗꯨꯅ ꯅꯤꯔꯛꯄ ꯕꯣꯔꯕꯨ ꯇꯔꯦꯠ ꯇꯔꯥ ꯊꯣꯛꯅ ꯈꯟꯊꯍꯧꯗꯅ ꯄꯤꯊꯣꯛꯂꯨꯕꯗꯒꯤ ꯉꯁꯤꯗꯤ ꯃꯔꯥꯜ ꯂꯩꯖꯗ꯭ꯔꯕꯤ ꯏꯆꯥ ꯑꯁꯦ ꯂꯝꯖꯥ ꯁꯔꯥ ꯍꯥꯏꯕꯗꯨ ꯑꯣꯏꯔꯦꯗꯣ ꯌꯦꯡꯕꯤꯌꯨ ꯏꯄꯥ ꯏꯕꯨꯡꯉꯣ ꯄꯤꯛꯂꯤꯕꯤ ꯅꯆꯥ ꯁꯛꯂꯕꯤ ꯑꯁꯤꯅ ꯃꯥꯒꯤ ꯑꯄꯣꯛꯄꯕꯨ ꯀꯧꯗꯨꯅ ꯑꯣꯟꯊꯣꯏꯅ ꯇꯦꯡꯊꯥꯔꯤꯕ ꯑꯁꯦ ꯎꯔꯒ ꯏꯄꯥꯒꯤ ꯄꯨꯛꯅꯤꯡꯗ ꯄꯦꯜꯂꯕ꯭ꯔꯥ ꯑꯃꯨꯛꯇ ꯌꯦꯡꯕꯤꯌꯨ ꯏꯆꯥ ꯁꯛꯂꯕꯤ ꯄꯤꯛꯂꯤꯕ ꯅꯋꯥ ꯑꯁꯤꯒꯤꯗꯃꯛ ꯅꯪ ꯀꯔꯤꯁꯨ ꯋꯥꯔꯨꯔꯅꯨ ꯉꯁꯤ ꯀꯧꯕ ꯅꯣꯡꯖꯥ ꯑꯁꯤꯗꯒꯤ ꯃꯍꯥꯛꯄꯨ ꯁꯣꯔꯥꯔꯦꯟ ꯑꯩꯅ ꯑꯩꯒꯤ ꯏꯔꯩꯕꯥꯛꯇ ꯄꯨꯗꯨꯅ ꯏꯆꯥ ꯁꯛꯅ ꯌꯣꯛꯂꯒꯦ ꯑꯗꯨꯒ ꯉꯥꯛꯄꯤꯕ ꯉꯝꯂꯔꯣꯏꯗꯕ ꯃꯔꯥꯜꯅ ꯃꯄꯣꯠ ꯐꯥꯔꯕ ꯀꯩ ꯆꯤꯡꯂꯥꯏꯕꯨ ꯃꯄꯨꯟꯁꯤ ꯆꯨꯞꯄ ꯀꯥꯎꯕ ꯉꯝꯂꯔꯣꯏꯗꯕ ꯆꯩꯔꯥꯛ ꯄꯤꯔꯒꯦ ꯏꯄꯥ ꯏꯕꯨꯡꯉꯣ ꯏꯄꯥꯅ ꯅꯣꯡꯗꯣꯜ ꯑꯇꯤꯌꯥ ꯁꯣꯔꯥꯔꯦꯟ ꯂꯩꯕꯥꯛꯇ ꯂꯩꯕꯅꯤ ꯑꯗꯨꯒ ꯄꯤꯛꯂꯤꯕꯤ ꯅꯃꯣꯝ ꯑꯁꯤꯅ ꯂꯥꯏꯖ ꯏꯔꯣꯟꯅꯨꯡꯗ ꯂꯩꯕꯅꯤ ꯑꯗꯨꯅ ꯃꯍꯥꯛꯄꯨ ꯏꯄꯥꯒꯤ ꯏꯅꯥꯛꯇ ꯊꯝꯕ ꯍꯥꯏꯕꯁꯦ ꯈꯨꯗꯣꯡꯆꯥꯗꯕ ꯂꯩꯒꯅꯤ ꯃꯔꯝ ꯑꯁꯤꯅ ꯅꯧꯔꯤꯕꯤ ꯃꯍꯥꯛꯄꯨ ꯑꯩꯒꯤ ꯏꯆꯥ ꯁꯛꯅ ꯌꯣꯛꯆꯔꯒꯦ ꯏꯄꯥ ꯏꯕꯨꯡꯉꯣꯅ ꯅꯆꯥꯕꯨ ꯊꯧꯖꯥꯟꯕꯤꯌꯨ ꯐꯔꯦ ꯉꯁꯤ ꯍꯥꯏꯕ ꯅꯨꯃꯤꯠ ꯑꯁꯤꯗꯒꯤ ꯄꯤꯛꯂꯤꯕ ꯏꯆꯥ ꯑꯁꯤꯕꯨ ꯅꯪꯒꯤ ꯅꯃꯣꯝ ꯁꯛꯅ ꯌꯣꯛꯆꯔꯣ ꯑꯗꯨꯒ ꯄꯤꯛꯂꯤꯕ ꯏꯆꯥ ꯑꯁꯤꯗ ꯊꯋꯥꯏ ꯌꯥꯎꯗ꯭ꯔꯕꯁꯤꯡꯕꯨ ꯑꯃꯨꯛ ꯍꯟꯅ ꯅꯧꯍꯧꯅꯅ ꯊꯋꯥꯏ ꯄꯤꯕ ꯉꯝꯕꯒꯤ ꯕꯣꯔ ꯑꯗꯨ ꯑꯩ ꯄꯤꯔꯝꯂꯒꯦ ꯏꯄꯥ ꯏꯕꯨꯡꯉꯣ ꯄꯤꯛꯂꯤꯕ ꯏꯃꯣꯝ ꯑꯁꯦ ꯀꯩ ꯆꯤꯡꯂꯥꯏꯒꯤ ꯃꯤꯁꯧ ꯆꯪꯂꯕꯤ ꯏꯆꯥꯅꯤ ꯃꯔꯝ ꯑꯗꯨꯅ ꯍꯌꯦꯡ ꯃꯉꯣꯟꯗ ꯀꯔꯤꯒꯨꯝꯕ ꯐꯠꯇ ꯅꯨꯡꯗ ꯊꯣꯛꯂꯕꯗꯤ ꯑꯩ ꯏꯆꯥ ꯀꯥꯏꯅꯕꯒꯤ ꯆꯩꯅꯥꯗꯣ ꯈꯥꯡꯕ ꯉꯝꯖꯔꯣꯏ ꯃꯔꯝ ꯑꯁꯤꯅ ꯑꯩꯒꯤ ꯏꯐꯝꯗꯁꯨ ꯊꯋꯥꯏ ꯍꯥꯞꯄ ꯉꯝꯕꯒꯤ ꯕꯣꯔ ꯑꯗꯣ ꯄꯤꯅꯕꯤꯔꯝꯃꯨ ꯐꯔꯦ ꯅꯃꯥ ꯅꯆꯥꯒꯤ ꯃꯐꯝꯗ ꯑꯁꯤꯕꯕꯨ ꯊꯋꯥꯏ ꯍꯥꯞꯄ ꯉꯝꯕ ꯕꯣꯔ ꯑꯗꯨ ꯑꯩ ꯄꯤꯔꯝꯂꯒꯦ ꯍꯦ ꯀꯩꯁꯤꯡ ꯂꯥꯏ ꯅꯪꯕꯨ ꯆꯩꯔꯥꯛ ꯄꯤꯕ ꯁꯣꯔꯥꯔꯦꯟ ꯂꯥꯏ ꯑꯩ ꯂꯥꯛꯂꯦꯍꯦ
ꯂꯩꯔꯨꯝꯕ ꯏꯆꯦ ꯂꯥꯏꯖꯔꯝꯕꯤꯒꯤ ꯃꯄꯥꯗꯣ ꯀꯩꯆꯤꯡ ꯂꯥꯏꯅ ꯍꯥꯠꯄ ꯑꯣꯏꯔꯦ ꯑꯁ ꯏꯆꯦ ꯂꯥꯏꯖꯔꯝꯕꯤꯗꯣ ꯌꯥꯝꯅ ꯅꯨꯡꯉꯥꯏꯇꯦ ꯍꯦ ꯂꯩꯔꯨꯝꯕ ꯋꯥꯔꯤ ꯃꯈꯥ ꯆꯠꯊꯕꯤꯔꯛꯎ ꯑꯩ ꯀꯩ ꯆꯤꯡꯂꯥꯏꯒꯤ ꯃꯔꯝꯗ ꯌꯥꯝꯅ ꯃꯨꯟꯅ ꯈꯪꯗꯕ ꯌꯥꯗꯦ Keimi, ai wari makha chattharakke. Asum tauduna soraren laina kai singlai masil manaubu akan basairak pigadabagi thirakli haiba pawasi. Singkhu bana taraduna mayam bagi maphamda tamlami. ꯏꯌꯥꯝꯕ ꯃꯐꯝ ꯑꯁꯦ ꯊꯥꯗꯣꯛꯂꯒ ꯈꯣꯡꯂꯩ ꯊꯨꯅ ꯆꯠꯍꯧꯕꯅ ꯑꯩꯈꯣꯏ ꯑꯅꯤꯒꯤ ꯑꯐꯕ ꯑꯣꯏꯒꯅꯤ ꯁꯣꯔꯥꯔꯦꯟ ꯂꯥꯏꯅ ꯆꯩꯔꯥꯛ ꯄꯤꯒꯗꯕꯒꯤ ꯑꯩꯈꯣꯏꯕꯨ ꯊꯤꯕ ꯍꯧꯔꯛꯂꯦ ꯏꯌꯥꯝꯕ ꯆꯤꯡꯈꯨꯕ ꯁꯣꯔꯥꯔꯦꯟ ꯂꯥꯏꯅ ꯀꯔꯤ ꯃꯇꯤꯛ ꯂꯩꯗꯨꯅ ꯑꯩꯕꯨ ꯆꯩꯔꯥꯛ ꯄꯤꯒꯗꯧꯔꯤꯕꯅꯣ ꯂꯥꯛꯅꯤꯡꯂꯒ ꯂꯥꯛꯁꯅꯨ ꯀꯩ ꯆꯤꯡꯂꯥꯏ ꯑꯩꯅ ꯀꯅꯥꯁꯨ ꯑꯀꯤꯕ ꯂꯩꯇꯦ ꯑꯩꯅ ꯄꯨꯝꯅꯃꯛ ꯊꯦꯡꯅꯒꯅꯤ ꯂꯥꯛꯅꯤꯡꯂꯒ ꯂꯥꯛꯁꯅꯨ ꯏꯌꯥꯝꯕ ꯅꯅꯥꯎꯅ ꯍꯥꯏꯖꯔꯤꯕꯁꯦ ꯑꯃꯨꯛꯇ ꯌꯥꯕꯤꯌꯨ ꯁꯣꯔꯥꯔꯦꯟ ꯂꯥꯏꯅ ꯃꯐꯝ ꯑꯁꯤ ꯌꯧꯔꯛꯇ꯭ꯔꯤꯉꯩꯗ ꯑꯩꯈꯣꯏ ꯃꯐꯝ ꯑꯁꯦ ꯊꯥꯗꯣꯛꯂꯒ ꯆꯠꯍꯧꯔꯁꯤ ꯂꯩꯔꯨꯝꯕ ꯇꯥꯔꯤꯕ꯭ꯔꯥ ꯍꯦ ꯃꯤꯠꯊꯤꯕꯣꯡ ꯊꯣꯛꯂꯛꯎ ꯍꯦ ꯃꯤꯅꯥꯏ ꯃꯆꯥ ꯅꯕꯨꯡꯉꯣ ꯀꯩ ꯆꯤꯡꯂꯥꯏ ꯑꯩꯅ ꯅꯪꯕꯨ ꯎꯅꯕ ꯂꯥꯛꯄꯗ ꯀꯔꯤꯒꯤ ꯑꯃꯨꯛ ꯀꯧꯊꯣꯛꯅꯍꯜꯂꯤꯕꯅꯣ ꯅꯁꯥꯅ ꯈꯪꯅ ꯁꯠ ꯁꯠ ꯊꯣꯛꯂꯛꯄ ꯌꯥꯗ꯭ꯔꯥ ꯍꯥ Kai singlai, kari haigadaba leire, haibiyu. ꯌꯥ ꯂꯩꯔꯨꯝꯕ ꯀꯩ ꯆꯤꯡꯂꯥꯏ ꯑꯩꯉꯣꯟꯗ ꯅꯁꯥꯅ ꯈꯪꯅ ꯅꯣꯜꯂꯨꯛꯇꯨꯅ ꯆꯪꯖꯧꯍꯦ ꯂꯩꯔꯨꯝꯕ ꯑꯩꯒꯤ ꯏꯌꯥꯝꯕ ꯀꯩꯆꯤꯡꯂꯥꯏꯗ ꯃꯥꯒꯤ ꯃꯅꯥꯏ ꯑꯣꯏꯅ ꯅꯣꯟꯖꯔꯒ ꯆꯪꯖꯧ ꯃꯗꯨꯅ ꯅꯪꯒꯤꯁꯨ ꯑꯐꯕ ꯑꯣꯏꯒꯅꯤ He kai singlai athauba, nanai leirumbana nahakpu ikok non khurumjari. ꯑꯗꯨꯅꯤꯗꯅ ꯑꯩꯒꯤ ꯏꯈꯥ ꯊꯥꯕ ꯅꯈꯣꯏꯗꯤ ꯀꯩ ꯆꯤꯡꯂꯥꯏ ꯑꯩꯕꯨ ꯍꯦꯛ ꯎꯕ ꯃꯇꯝꯗ ꯅꯀꯣꯛ ꯑꯗꯨ ꯅꯣꯟꯒꯗꯕꯅꯤ He athauba, aigi nakta lakpadi kari takpigadaba, haibiyu. ꯂꯩꯔꯨꯝꯕ ꯁꯣꯔꯥꯔꯦꯟ ꯂꯥꯏꯅ ꯑꯩꯒꯤ ꯈꯣꯡꯒꯨꯜ ꯂꯤꯗꯨꯅ ꯀꯣꯏꯊꯤ ꯊꯤꯕ ꯍꯧꯏ ꯀꯔꯤꯒꯨꯝꯕ ꯃꯍꯥꯛꯅ ꯑꯩꯒꯤ ꯃꯔꯝꯗ ꯍꯪꯂꯛꯄ ꯊꯣꯛꯂꯕꯗꯤ ꯅꯪꯅ ꯑꯩ ꯀꯗꯥꯏꯗ ꯂꯩ ꯀꯔꯤ ꯇꯧꯔꯤ ꯍꯥꯏꯕ ꯁꯣꯔꯥꯔꯦꯟ ꯂꯥꯏꯗ ꯑꯃꯠꯇ ꯈꯪꯍꯟꯕ ꯌꯥꯏ ꯀꯔꯤꯒꯨꯝꯕ ꯅꯪꯅ ꯑꯩꯒꯤ ꯃꯔꯝꯗ ꯁꯣꯔꯥꯔꯦꯟ ꯂꯥꯏꯗ ꯄꯥꯎ ꯄꯤꯔꯝꯕ ꯍꯦꯛ ꯊꯣꯛꯂꯕꯗꯤ ꯅꯪ ꯅꯁꯥꯁꯨ ꯑꯉꯥꯡ ꯑꯣꯟꯒꯅꯤ ꯈꯪꯖꯧ Hagani athauba, soraren lai masamakna athaubagi maramda hanglaklabasu, ai kari mata khumkhraroi.
Lairumba, Lairumba. Hey, pai bungo. Ngasi pana nasagi dalakpati kari takpigataba haibiyuto. Lairumba, aina mafam masida lakliba si lamhen tuhenba mathong huktaba kai singlai amadi magi manau nupa singkhupa makhoi ani gi khongul lirakpani makhoi ani maikai yasomda chatki haibagi sahum phangduna makhoi bu khibra hange haiduna ai nangi nanakta changlakpani hayu lairumba kai singlai masil manaudu maikai somda laklambra hipai bungo soraren nasadi kai singlai masil manaugi masak ukidaba kuire aduga makhoi ani maikai yasomda laklambasu laiti lairumba nangna hairiba wafam madu chumdi chumlaba natra nanaina haijariba wafam masi achumba wafamni paibu phare nangsu masimadi khangjau aina kai singlai bu sairak pirakpa matamda magi thabak thoramda mateng panglamba singbusu amatta lemna thakraroi